ꯈꯨꯔꯨꯝꯖꯔꯤ꯫ ꯑꯩꯒꯤ ꯃꯤꯡ ꯑꯣꯀ꯭ꯔꯝ ꯂꯛꯈꯤꯀꯥꯟꯇ ꯁꯤꯡꯍꯅꯤ꯫ ꯑꯩ General Secretary, Society for Meitei Chamber of Commerce ꯑꯁꯥꯝꯒꯤ ꯐꯝ ꯄꯥꯏꯔꯤ꯫ ꯑꯩꯅ ꯑꯁꯤ ꯃꯅꯤꯄꯨꯔꯒꯤ ꯏꯍꯧꯁꯤꯒ ꯍꯥꯏꯖꯅꯤꯡꯕ ꯈꯔꯗꯤ ꯂꯩ꯫ ꯄꯣꯂꯤꯇꯤꯀꯦꯜ ꯄꯥꯔꯇꯤ ꯑꯣꯏꯒꯦꯔꯥ, ꯁꯃꯥꯖ ꯁꯦꯋꯛ ꯑꯣꯏꯒꯦꯔꯥ, CSOs ꯃꯌꯥꯝ ꯑꯣꯏꯒꯦꯔꯥ, ꯗꯦꯠ 3 ꯃꯦꯒꯤ ꯇꯥꯡ, ꯏꯌꯔ 2023 ꯑꯗꯨꯒꯤ ꯃꯃꯥꯡꯗ ꯖꯤꯝ, ꯑꯣꯄꯟ ꯖꯤꯝ ꯑꯃ ꯑꯗꯨꯋꯥꯏꯒꯤ ꯀꯨꯀꯤ ꯀꯥꯡꯕꯨ ꯃꯤꯆꯝ ꯄ꯭ꯔꯖꯥꯁꯤꯡꯅ ꯁꯤꯁꯤꯄꯨꯔꯗ ꯃꯩ ꯊꯥꯗꯣꯛꯈꯤꯕ, ꯑꯣꯄꯟ ꯎꯠꯈꯤꯕꯗ, ꯑꯗꯨ ꯃꯇꯝꯗꯨꯗ ꯑꯗꯨꯝ ꯏꯔꯥꯡꯁꯦ ꯍꯧꯔꯕꯅꯤ꯫ ꯑꯁꯤ ꯍꯧꯈꯤꯕꯁꯤꯒ ꯑꯩꯅꯁꯨ ꯃꯅꯤꯄꯨꯔꯒꯤ ꯏꯆꯤꯜ ꯏꯅꯥꯎꯁꯤꯡꯗ, ꯏꯌꯥꯝꯕꯁꯤꯡꯗ ꯑꯩꯅ ꯍꯥꯏꯈꯤꯕꯅꯤ, ꯁꯤ ꯌꯥꯝ ꯆꯦꯛꯁꯤꯜꯂꯨ꯫ ꯆꯨꯔꯆꯥꯟꯄꯨꯔꯗ ꯂꯩꯕ ꯃꯤꯁꯤꯡ, ꯃꯩꯇꯩ ꯃꯆꯥꯁꯤꯡ ꯌꯥꯝ ꯆꯦꯛꯁꯤꯜꯂꯨ꯫ ꯀꯩꯅꯣꯝ ꯑꯃꯗꯤ ꯃꯣꯏꯒꯤ ꯑꯆꯧꯕ ꯈꯣꯡꯊꯥꯡ ꯑꯃ ꯃꯥꯜꯂꯤ ꯃꯣꯏꯒꯤ ꯁꯤꯁꯇꯦꯝꯁꯤꯒ꯫ ꯑꯗꯣ ꯑꯁꯦꯡꯕꯁꯨ ꯇꯥꯔꯦ, 3rd ꯃꯦ 2023ꯗ ꯇꯧꯈꯤꯕ ꯂꯤꯂꯥ, ꯃꯩꯇꯩ ꯃꯆꯥ ꯃꯌꯥꯝ ꯌꯨꯝ ꯃꯩ ꯆꯥꯛꯍꯟꯈꯤꯕ, ꯃꯤ ꯃꯌꯥꯝꯒꯤ ꯑꯩꯈꯣꯏꯒꯤ ꯕ꯭ꯔꯨꯇꯦꯂꯤ ꯃꯔꯗꯔ ꯇꯧꯕ, ꯑꯗꯒꯤ ꯍꯧꯖꯤꯛꯁꯨ ꯂꯦꯞꯇꯅ ꯆꯠꯊꯔꯤꯕꯁꯦ, ꯑꯁꯤ ꯑꯩꯒꯤ ꯋꯥꯈꯜꯗꯗꯤ ꯑꯦꯛꯁꯇꯔꯅꯦꯜ ꯐꯣꯔꯁ ꯑꯃ ꯌꯥꯎꯔꯦ꯫ ꯑꯦꯛꯁꯇꯔꯅꯦꯜ ꯐꯣꯔꯁ ꯍꯥꯏꯁꯦ ꯃꯅꯤꯄꯨꯔ ꯇꯣꯇꯦꯂꯤ ꯊꯨꯒꯥꯏꯅꯕꯒꯤꯗꯃꯛ ꯁꯤꯟꯕ ꯀꯥꯡꯕꯨ ꯌꯥꯎꯔꯦ꯫ ꯑꯗꯨꯒ ꯃꯅꯤꯄꯨꯔꯁꯦ ꯀꯦꯞꯆꯔ ꯇꯧꯕꯒꯤꯁꯨ ꯋꯥꯈꯜ ꯑꯃꯗ ꯆꯤꯡꯁꯤꯟꯕ ꯃꯥꯟꯁꯤꯜꯂꯦ ꯃꯣꯏꯒꯤ ꯋꯥꯈꯜꯂꯣꯟꯁꯦ꯫ ꯑꯗꯨꯅ ꯑꯩꯅ ꯍꯥꯏꯖꯅꯤꯡꯕꯗꯤ, ꯒꯣꯔꯃꯦꯟ ꯑꯣꯐ ꯃꯅꯤꯄꯨꯔ ꯐꯨꯜ ꯄꯋꯥꯔꯗ ꯂꯩꯕꯤꯌꯨ, ꯆꯤꯐ ꯃꯤꯅꯤꯁꯇꯔ ꯑꯣꯐ ꯃꯅꯤꯄꯨꯔꯁꯨ ꯐꯨꯜ ꯄꯋꯥꯔꯗ ꯂꯩꯕꯤꯌꯨ꯫ ꯑꯉꯝꯕ ꯁꯛꯇꯤ, ꯑꯉꯝꯕ ꯄꯋꯥꯔꯗ ꯃꯅꯤꯄꯨꯔ ꯍꯥꯟꯅ ꯀꯟꯅꯕ ꯍꯣꯠꯅꯕꯤꯌꯨ꯫ ꯏꯟꯗꯤꯌꯥꯁꯤꯗꯤ, ꯏꯟꯗꯤꯌꯥꯒꯤ ꯃꯅꯨꯡ ꯂꯩꯕ ꯂꯩꯇꯕ ꯑꯗꯨꯗꯤ ꯀꯣꯟꯅꯒꯤ ꯋꯥꯔꯤꯅꯤ꯫ ꯃꯔꯖꯔ ꯑꯦꯒ꯭ꯔꯤꯃꯦꯟꯗꯨꯒꯤ ꯃꯇꯨꯡ ꯏꯟꯅꯁꯨ ꯏꯟꯗꯤꯌꯥ ꯒꯣꯔꯃꯦꯟꯅ ꯃꯅꯤꯄꯨꯔꯒꯤ ꯃꯩꯇꯩ ꯃꯆꯥ ꯄꯨꯝꯅꯃꯛꯇ, ꯃꯅꯤꯄꯨꯔꯤ ꯃꯆꯥ ꯄꯨꯝꯅꯃꯛꯇ ꯁꯦꯐꯒꯥꯔꯗ ꯄꯤꯅꯤ ꯍꯥꯏꯅ ꯃꯔꯖꯔ ꯑꯦꯒ꯭ꯔꯤꯃꯦꯟꯗꯁꯨ ꯏꯈꯤꯕ ꯂꯩ꯫ ꯑꯗꯨꯅ ꯏꯟꯗꯤꯌꯥ ꯒꯣꯔꯃꯦꯟꯅꯁꯨ ꯐꯖꯅ ꯆꯤꯡꯁꯤꯟꯕꯤꯌꯨ, ꯑꯗꯨꯒ ꯀꯨꯀꯤ ꯁꯨꯒꯤ ꯀꯥꯡꯕꯨꯁꯤꯡꯁꯤꯁꯨ ꯑꯊꯨꯕ ꯃꯇꯝꯗ ꯗꯤꯁꯇ꯭ꯔꯣꯏ ꯇꯧꯅꯕꯒꯤ ꯀꯟꯅ ꯍꯣꯠꯅꯕꯤꯌꯨ꯫ ꯑꯦꯒ꯭ꯔꯤꯃꯦꯟꯁꯨ ꯊꯨꯒꯥꯏꯅꯕ ꯍꯣꯠꯅꯕꯤꯌꯨ, ꯅꯠꯇ꯭ꯔꯗꯤ ꯃꯅꯤꯄꯨꯔꯁꯦ 100ꯔꯛ ꯀꯥꯏꯈꯤꯕ ꯌꯥꯏ, ꯃꯤ ꯃꯌꯥꯝ ꯁꯤꯈꯤꯕ ꯌꯥꯏ꯫ ꯑꯗꯨꯅ ꯁꯤꯕꯒꯤ ꯃꯃꯥꯡꯗ ꯍꯧꯖꯤꯛ ꯍꯧꯖꯤꯛꯀꯤ ꯂꯩꯕ ꯁꯤꯆꯨꯋꯦꯁꯟꯗ ꯍꯥꯟꯅ ꯁꯤꯁꯤꯄꯨꯔꯁꯦ ꯍꯥꯟꯅ ꯀꯟꯇ꯭ꯔꯣꯜ ꯇꯧꯅꯕꯒꯤ ꯍꯥꯟꯅ ꯍꯣꯠꯅꯕ ꯃꯊꯧ ꯇꯥꯏ꯫ ꯑꯗꯨꯒ ꯕꯣꯔꯗꯔ ꯄꯨꯝꯅꯃꯛ ꯁꯤꯜ ꯍꯥꯟꯅ ꯇꯧꯕ ꯃꯊꯧ ꯇꯥꯏ꯫ ꯑꯁꯤ ꯍꯥꯏꯔꯒ ꯃꯌꯥꯝꯗ ꯑꯩꯅ ꯑꯦꯄꯤꯜ ꯇꯧꯖꯔꯤ, ꯃꯅꯤꯄꯨꯔꯒꯤ ꯏꯟꯇꯤꯒ꯭ꯔꯤꯇꯤ ꯀꯥꯏꯕꯒꯤ ꯊꯕꯛ ꯑꯃꯕꯨ ꯆꯠꯊꯒꯅꯨ ꯍꯥꯏꯅ ꯃꯌꯥꯝꯗ ꯑꯦꯄꯤꯜ ꯇꯧꯖꯔꯤ꯫